ꯑꯍꯥꯟꯕꯗ ꯃꯔꯨꯑꯣꯏꯕ ꯄꯥꯎ꯫ ꯏꯟꯗꯤꯌꯥꯒꯤ ꯍꯥꯟꯅꯒꯤ ꯄ꯭ꯔꯦꯁꯤꯗꯦꯟꯠ ꯔꯥꯝꯅꯥꯊ ꯀꯣꯕꯤꯟꯗꯅ ꯆꯦꯌꯔꯄꯔꯁꯟ ꯑꯣꯏꯕ ꯍꯥꯏ ꯂꯦꯚꯦꯜ ꯀꯃꯤꯇꯤ ꯑꯃꯅ ꯋꯥꯟ ꯅꯦꯁꯟ ꯋꯥꯟ ꯏꯂꯦꯛꯁꯟ ꯄꯥꯡꯊꯣꯛꯅꯕꯒꯤ ꯃꯇꯥꯡꯗ ꯄꯨꯈꯠꯂꯛꯈꯤꯕ ꯔꯤꯀꯃꯦꯟꯗꯦꯁꯟ ꯑꯗꯨ ꯉꯁꯤ ꯐꯝꯈꯤꯕ ꯌꯨꯅꯤꯌꯟ ꯀꯦꯕꯤꯅꯦꯠ ꯃꯤꯐꯝ ꯑꯃꯅ ꯑꯌꯥꯕ ꯄꯤꯈ꯭ꯔꯦ꯫ ꯔꯤꯝꯁ ꯍꯣꯁꯄꯤꯇꯥꯜꯒꯤ ICUꯗ ꯂꯥꯏꯀꯠꯅꯔꯛꯈꯤꯕꯤ ꯀꯛꯋꯥ ꯅꯥꯎꯔꯦꯝ ꯂꯩꯀꯥꯏꯗꯒꯤ ꯂꯥꯏꯁ꯭ꯔꯝ ꯅꯤꯉꯣꯜ ꯁꯟꯖꯤꯇꯥ ꯉꯁꯤ ꯅꯨꯃꯤꯠ ꯌꯨꯡꯕ ꯃꯇꯨꯡ ꯄꯨꯡ 2:30ꯔꯣꯝ ꯇꯥꯕꯗ ꯂꯩꯈꯤꯗ꯭ꯔꯦ꯫ Secretary two chief minister and ꯖꯤꯑꯣꯐ꯭ꯔꯤꯅ ꯍꯧꯈꯤꯕ ꯇꯥꯡ 16ꯇ ꯃꯅꯤꯄꯨꯔ ꯄꯨꯂꯤꯁꯀꯤ DGPꯗ ꯊꯥꯕ ꯆꯦꯔꯣꯜ ꯑꯃ ꯚꯥꯏꯔꯦꯜ ꯆꯠꯂꯤꯕ ꯑꯗꯨꯒꯤ ꯃꯇꯥꯡꯗ ꯂꯩꯉꯥꯛꯅ ꯋꯥꯐꯝ ꯑꯃꯠꯇ ꯃꯤꯌꯥꯝꯗ ꯁꯦꯡꯗꯣꯛꯇ꯭ꯔꯤꯕ ꯑꯁꯤ ꯀꯔꯤꯒꯤꯅꯣ ꯍꯥꯏꯅ MPCCꯒꯤ ꯋꯔꯀꯤꯡ ꯄ꯭ꯔꯦꯁꯤꯗꯦꯟꯠ KH ꯗꯦꯕꯕ꯭ꯔꯇꯅ ꯍꯪꯂꯛꯂꯤ꯫ ꯏꯔꯥꯡ ꯑꯁꯤꯒꯤ ꯋꯥꯔꯣꯏꯁꯤꯟ ꯑꯃ ꯄꯨꯔꯛꯄ ꯉꯝꯅꯕꯒꯤ ꯄꯥꯟꯗꯝꯗ ꯊꯥ ꯑꯁꯤꯗꯒꯤ ꯌꯦꯜꯍꯧ ꯐꯨꯔꯨꯞꯁꯤꯡꯒꯤ ꯂꯨꯆꯤꯡꯕꯁꯤꯡꯒ ꯋꯥꯔꯤ ꯁꯥꯅꯕ ꯍꯧꯔꯒꯅꯤ ꯍꯥꯏꯅ ꯌꯨꯅꯥꯏꯇꯦꯗ ꯀꯃꯤꯇꯤ ꯃꯅꯤꯄꯨꯔ, UCMꯒꯤ ꯄ꯭ꯔꯦꯁꯤꯗꯦꯟꯠ YK ꯙꯤꯔꯦꯟꯅ ꯐꯣꯡꯗꯣꯔꯛꯂꯤ꯫ ꯏꯟꯗꯤꯌꯥꯅ ꯊꯥ ꯑꯃꯁꯨꯡ ꯃꯥꯔꯁꯀꯤ ꯃꯤꯁꯟ ꯃꯥꯏ ꯄꯥꯛꯅ ꯄꯥꯡꯊꯣꯛꯈ꯭ꯔꯕ ꯃꯇꯨꯡ ꯁꯣꯂꯔ ꯁꯤꯁꯇꯦꯝꯗ ꯆꯪꯁꯤꯜꯂꯛꯂꯤꯕ ꯊꯤꯖꯤꯟ ꯍꯨꯝꯖꯤꯟꯕꯒꯤ ꯁꯔꯨꯛ ꯑꯃ ꯑꯣꯏꯅ ꯚꯦꯅꯁ ꯑꯣꯔꯕꯤꯇꯔ ꯃꯤꯁꯟ ꯆꯠꯀꯗꯧꯔꯤ꯫ ꯑꯃꯗꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯒꯤ ꯑꯍꯨꯝꯁꯨꯕ ꯂꯩꯉꯥꯛꯀꯤ ꯑꯍꯥꯟꯕ ꯅꯨꯃꯤꯠ 200ꯅꯤꯗ ꯃꯅꯤꯄꯨꯔꯒꯤ ꯃꯁꯛ ꯊꯣꯛꯄ ꯊꯕꯛ ꯀꯌꯥ ꯄꯥꯏꯈꯠꯄ ꯍꯧꯔꯛꯈ꯭ꯔꯦ ꯍꯥꯏꯅ BJP Manipur ꯄ꯭ꯔꯗꯦꯁꯀꯤ ꯖꯦꯅꯔꯦꯜ ꯁꯦꯀ꯭ꯔꯦꯇꯔꯤ P ꯄ꯭ꯔꯦꯃꯥꯅꯟꯗꯅ ꯐꯣꯡꯗꯣꯔꯛꯂꯤ꯫